ꯄꯦꯔꯥꯁꯤꯇꯥꯃꯣꯜ ꯑꯃꯗꯤ ꯚꯤꯇꯥꯃꯤꯟ D3 ꯇꯦꯕ꯭ꯂꯦꯠꯁꯤꯡ ꯌꯥꯎꯅ ꯗ꯭ꯔꯒ ꯃꯈꯜ 50ꯔꯣꯝ ꯀ꯭ꯋꯥꯂꯤꯇꯤ ꯍꯟꯊꯔꯝꯕ ꯊꯦꯡꯅꯈ꯭ꯔꯦ꯫ ꯆꯍꯤ ꯑꯁꯤꯒꯤ ꯑꯣꯒꯁ ꯊꯥ ꯐꯥꯎꯕꯗ Central Drugs Standard Control Organisation, CDSCOꯒꯤ report ꯃꯇꯨꯡ ꯏꯟꯅ, ꯃꯤꯌꯥꯝꯒꯤ ꯑꯅꯥ ꯑꯌꯦꯛ ꯌꯥꯎꯔꯛꯄꯗ ꯈ꯭ꯋꯥꯏꯗꯒꯤ ꯀꯃꯟ ꯑꯣꯏꯅ ꯁꯤꯖꯤꯟꯅꯔꯤꯕ ꯂꯥꯏꯐ ꯁꯦꯚꯤꯡ ꯗ꯭ꯔꯒ ꯃꯈꯜ 50ꯔꯣꯝ ꯃꯁꯥꯒꯤ ꯂꯩꯐꯝ ꯊꯣꯛꯄ ꯀ꯭ꯋꯥꯂꯤꯇꯤ ꯁꯨꯅ ꯌꯥꯎꯔꯝꯗꯕ ꯊꯦꯡꯅꯔꯦ ꯍꯥꯏꯔꯤ꯫ ꯁ꯭ꯇꯦꯟꯗꯔꯗ ꯀ꯭ꯋꯥꯂꯤꯇꯤ ꯁꯨꯅ ꯌꯥꯎꯔꯝꯗ꯭ꯔꯦ ꯍꯥꯏꯔꯤꯕ ꯗ꯭ꯔꯒꯁꯤꯡ ꯑꯗꯨꯒꯤ ꯃꯅꯨꯡꯗ ꯌꯨꯅꯤꯠ ꯕꯦꯆ ꯅꯝꯕꯔꯁꯤꯡ ꯑꯃꯁꯨꯡ ꯁꯦꯝ ꯁꯥꯕꯒꯤ ꯇꯥꯔꯤꯛꯅꯆꯤꯡꯕ ꯅꯤꯡꯊꯤꯅ ꯌꯥꯎꯕ ꯗ꯭ꯔꯒ ꯃꯈꯜ 48ꯗꯁꯨ ꯀ꯭ꯋꯥꯂꯤꯇꯤ ꯌꯧꯔꯝꯗꯕ ꯊꯦꯡꯅꯔꯦ ꯍꯥꯏꯔꯤ꯫ CDSCOꯅ ꯂꯤꯁ ꯑꯃ ꯊꯣꯛꯇꯨꯅ ꯃꯁꯥꯒꯤ ꯌꯥꯎꯐꯝ ꯊꯣꯛꯄ ꯃꯒꯨꯟ ꯁꯨꯅ ꯌꯥꯎꯔꯝꯗ꯭ꯔꯦ ꯍꯥꯏꯔꯤꯕ ꯂꯥꯏꯐ ꯁꯦꯚꯤꯡ ꯗ꯭ꯔꯒꯁꯤꯡ ꯑꯗꯨꯒꯤ ꯃꯅꯨꯡꯗ ꯑꯉꯥꯡ ꯃꯆꯥꯗꯒꯤ ꯍꯧꯔꯒ ꯂꯥꯏꯔꯤꯛ ꯂꯥꯏꯁꯨ ꯑꯃꯠꯇ ꯍꯩꯖꯗꯕ ꯑꯍꯜ ꯑꯣꯏꯔꯕ ꯃꯤꯑꯣꯏꯁꯤꯡꯅ ꯐꯥꯎꯕ ꯈꯪꯅꯔꯤꯕ ꯀꯃꯟ ꯑꯣꯏꯔꯕ ꯍꯤꯗꯥꯛ ꯀꯌꯥꯁꯨ ꯌꯥꯎꯔꯤ꯫ Anti acid Pan D, paracetamol, blood pressure ꯉꯥꯛꯊꯣꯛꯅꯕ medicine ꯃꯈꯜꯁꯤꯡ, ꯑꯦꯟꯇꯤ ꯗꯥꯏꯕꯤꯇꯤꯁ ꯗ꯭ꯔꯒꯁꯤꯡ, ꯚꯤꯇꯥꯃꯤꯟ ꯃꯈꯜꯁꯤꯡ ꯑꯃꯁꯨꯡ ꯀꯦꯜꯁꯤꯌꯝ ꯁꯄ꯭ꯂꯤꯃꯦꯟꯠ ꯗ꯭ꯔꯒꯁꯤꯡꯗꯁꯨ ꯌꯥꯎꯐꯝ ꯊꯣꯛꯄ ꯀ꯭ꯋꯥꯂꯤꯇꯤ ꯁꯨꯔꯝꯗꯕꯒꯤ ꯊꯧꯑꯣꯡꯁꯤꯡ ꯊꯦꯡꯅꯈꯤꯕꯅꯤ ꯍꯥꯏꯔꯤ꯫ ꯇꯣꯉꯥꯟ ꯇꯣꯉꯥꯟꯕ ꯀꯝꯄꯅꯤꯁꯤꯡꯅ ꯗ꯭ꯔꯒꯁꯤꯡ ꯑꯁꯤ ꯁꯥꯔꯛꯄꯅꯤ ꯑꯃꯗꯤ ꯀꯝꯄꯅꯤꯁꯤꯡ ꯑꯗꯨꯒꯤ ꯃꯅꯨꯡꯗ ꯃꯃꯤꯡ ꯆꯠꯂꯤꯕ ꯌꯨꯅꯤꯀꯦꯌꯔ ꯏꯟꯗꯤꯌꯥ ꯂꯤꯃꯤꯇꯦꯗ, ꯍꯦꯇꯦꯔꯣ ꯗ꯭ꯔꯒꯁ, ꯍꯦꯜꯊ ꯕꯥꯏꯑꯣꯇꯦꯛ ꯂꯤꯃꯤꯇꯦꯗ, ꯑꯜꯀꯦꯝ ꯂꯦꯕꯣꯔꯦꯇꯣꯔꯤꯁ, ꯍꯤꯟꯗꯨꯁꯇꯥꯟ ꯑꯦꯟꯇꯤꯕꯥꯏꯑꯣꯇꯤꯛꯁ ꯂꯤꯃꯤꯇꯦꯗ, ꯍꯥꯜ, life max cancer laboratories, pure and cure health care ꯑꯃꯁꯨꯡ ꯃꯦꯒ ꯂꯥꯏꯐ ꯁꯥꯏꯟꯁ ꯍꯥꯏꯔꯤꯕ ꯀꯝꯄꯅꯤꯁꯤꯡ ꯑꯁꯤꯅ ꯁꯦꯝ ꯁꯥꯔꯛꯄ ꯗ꯭ꯔꯒꯁꯤꯡꯗ ꯌꯥꯎꯐꯝ ꯊꯣꯛꯄ ꯀ꯭ꯋꯥꯂꯤꯇꯤ ꯁꯨꯅ ꯌꯥꯎꯔꯝꯗꯕꯅꯤ ꯍꯥꯏꯔꯤ꯫ ꯁꯦꯟꯇ꯭ꯔꯦꯜ ꯗ꯭ꯔꯒ ꯔꯤꯒꯨꯂꯦꯇꯔ ꯑꯁꯤꯅ ꯇꯣꯉꯥꯟ ꯇꯣꯉꯥꯟꯕ ꯂꯤꯁ ꯑꯅꯤ ꯊꯥꯗꯣꯔꯛꯄꯒ ꯂꯣꯏꯅꯅ ꯃꯇꯤꯛ ꯃꯒꯨꯟ ꯁꯨꯅ ꯌꯥꯎꯔꯝꯗ꯭ꯔꯕ ꯗ꯭ꯔꯒ 48ꯒꯤ ꯂꯤꯁ ꯑꯃꯒ ꯂꯣꯏꯅꯅ ꯑꯇꯩ ꯗ꯭ꯔꯒꯁꯤꯡ ꯑꯗꯨꯅ ꯕ꯭ꯔꯥꯟ ꯃꯃꯤꯡ ꯂꯥꯟꯅ ꯅꯞꯁꯤꯟꯕ, ꯄꯣꯠꯌꯥꯟ ꯌꯥꯎꯔꯕ ꯗ꯭ꯔꯒꯁꯤꯡ ꯑꯃꯁꯨꯡ ꯑꯇꯣꯞꯄ ꯀꯝꯄꯅꯤꯒꯤ ꯃꯃꯤꯡ ꯍꯥꯞꯆꯤꯟꯕꯅꯆꯤꯡꯕ ꯗ꯭ꯔꯒ ꯃꯈꯜ ꯃꯉꯥꯒꯤ ꯂꯤꯁ ꯑꯃꯁꯨ ꯌꯥꯎꯔꯤ꯫ ꯍꯥꯏꯔꯤꯕ ꯗ꯭ꯔꯒ ꯃꯈꯜ ꯃꯉꯥ ꯑꯗꯨꯗꯤ ꯄꯜꯃꯣꯁꯤꯜ, ꯄꯦꯟꯇꯥꯁꯤꯗ 300, ꯇꯦꯜꯃꯥ H ꯑꯃꯁꯨꯡ ꯗꯦꯐ꯭ꯂꯥꯁꯀꯣꯔꯠ ꯇꯦꯕ꯭ꯂꯦꯠ ꯍꯥꯏꯔꯤꯕꯁꯤꯡ ꯑꯁꯤꯅꯤ꯫